ꯅꯪꯅ ꯀꯔꯤꯒꯨꯝꯕ ꯀꯥꯟꯗ ꯈꯟꯕ ꯌꯥꯎꯕ꯭ꯔꯥ, ꯅꯪꯕꯨ ꯅꯤꯡꯖꯕ ꯅꯨꯄꯥ ꯑꯃꯒꯤ ꯊꯃꯣꯏ ꯁꯣꯛꯍꯟꯈꯤꯕ ꯃꯇꯝꯗ ꯀꯔꯤ ꯇꯧꯒꯦꯅ? ꯃꯁꯤ ꯃꯥꯅ ꯃꯇꯨꯡꯗꯨꯗ ꯐꯥꯎꯈꯤꯕ ꯆꯩꯅꯥꯗꯨ ꯈꯛꯀꯤ ꯅꯠꯇꯦ꯫ ꯃꯁꯤꯗꯤ ꯊꯃꯣꯏ ꯁꯣꯛꯍꯟꯈꯤꯕꯒꯤ ꯃꯇꯨꯡꯗ ꯑꯣꯏꯔꯛꯄ ꯄꯨꯝꯅꯃꯛꯇꯨꯒꯤꯅꯤ꯫ ꯅꯪꯕꯨ ꯅꯤꯡꯖꯕ ꯅꯨꯄꯥ ꯑꯃꯅ ꯊꯃꯣꯏ ꯀꯥꯏꯕꯈꯛ ꯐꯥꯎꯕ ꯅꯠꯇꯅ, ꯃꯥꯒꯤ ꯁꯪꯁꯥꯔ ꯄꯨꯝꯕꯗ ꯑꯍꯣꯡꯕ ꯑꯃ ꯂꯥꯛꯏ꯫ ꯃꯥꯒꯤ ꯊꯥꯖꯕ ꯑꯃꯗꯤ ꯔꯤꯂꯦꯁꯟꯁꯤꯞꯇ ꯃꯥꯅ ꯊꯥꯖꯔꯨꯔꯤꯕꯗꯨꯗ꯫ ꯁꯤꯒꯤ ꯚꯤꯗꯤꯑꯣꯁꯤꯗ ꯑꯩꯈꯣꯏꯅ ꯃꯅꯨꯡ ꯍꯨꯠꯅ ꯈꯪꯅꯤ, ꯅꯪꯕꯨ ꯅꯤꯡꯖꯕ ꯅꯨꯄꯥ ꯑꯃꯅ ꯀꯔꯤ ꯇꯧꯒꯦ ꯍꯥꯏꯕꯗꯣ, ꯃꯥꯒꯤ ꯊꯃꯣꯏ ꯃꯆꯦꯠ ꯊꯣꯛꯅ ꯀꯥꯏꯔꯀꯥꯟꯗ꯫ ꯑꯗꯨꯅ ꯁꯤꯒꯤ ꯚꯤꯗꯤꯑꯣꯁꯦ ꯌꯦꯡꯃꯤꯟꯅꯗꯨꯅ ꯑꯩꯈꯣꯏꯅ ꯈꯪꯕꯗ ꯗꯔꯀꯥꯔ ꯑꯣꯏꯕ ꯂꯣꯌꯦꯜꯇꯤꯒꯤ ꯃꯇꯥꯡꯗ ꯑꯟꯗꯔꯁꯇꯦꯟ ꯇꯧꯃꯤꯟꯅꯁꯤ꯫ ꯅꯪꯕꯨ ꯅꯤꯡꯖꯕ ꯅꯨꯄꯥ ꯑꯃꯒꯤ ꯊꯃꯣꯏ ꯁꯣꯛꯄ ꯃꯇꯝꯗ, ꯃꯁꯤ ꯏꯆꯝ ꯆꯝꯅ ꯆꯩꯅꯥ ꯑꯃ ꯐꯥꯎꯕꯒꯨꯝ ꯅꯠꯇꯦ꯫ ꯃꯁꯤ ꯊꯥꯖꯕ ꯃꯥꯡꯍꯟꯕꯅꯤ, ꯃꯥꯒꯤ ꯊꯃꯣꯏ ꯈꯛꯀꯤ ꯅꯠꯇꯅ ꯃꯥꯒꯤ ꯚꯦꯂ꯭ꯌꯨꯁꯀꯤꯁꯨ꯫ ꯂꯣꯌꯦꯜꯇꯤ ꯍꯥꯏꯕꯁꯦ ꯃꯥꯒꯤ ꯃꯇꯝ ꯈꯔꯒꯤ ꯑꯣꯏꯕ ꯂꯝꯆꯠ ꯅꯠꯇꯦ, ꯌꯥꯝꯅ ꯌꯥꯡꯅ ꯂꯧꯕ ꯄꯣꯠ ꯑꯃꯁꯨ ꯅꯠꯇꯦ꯫ ꯃꯁꯤ ꯌꯥꯝꯅ ꯂꯨꯅ ꯈꯟꯖꯕ ꯄꯣꯠ ꯑꯃꯅꯤ ꯃꯉꯣꯟꯗ꯫ ꯅꯪꯕꯨ ꯅꯤꯡꯖꯕ ꯅꯨꯄꯥ ꯑꯃꯅ ꯅꯪꯕꯨ ꯅꯤꯡꯖꯕ ꯃꯇꯝꯗ, ꯃꯥꯒꯤ ꯀꯃꯤꯠꯃꯦꯟ, ꯑꯦꯅꯔꯖꯤ, ꯇꯥꯏꯝ ꯄꯤꯕꯈꯛ ꯅꯠꯇꯅ, ꯃꯥꯒꯤ ꯊꯥꯖꯕꯁꯨ ꯅꯪꯉꯣꯟꯗ ꯀꯠꯊꯣꯛꯏ꯫ ꯅꯪꯅ ꯎꯅꯤ, ꯊꯥꯖꯕ ꯍꯥꯏꯕꯁꯦ ꯅꯪꯕꯨ ꯅꯤꯡꯖꯕ ꯅꯨꯄꯥ ꯑꯃꯒꯤꯗꯤ ꯌꯨꯝꯕꯤ ꯑꯣꯏꯔꯤꯕꯅꯤ꯫ ꯃꯥꯅ ꯈꯣꯡ ꯊꯥꯡꯖꯜꯂꯨꯕ ꯔꯤꯂꯦꯁꯟꯁꯤꯞ ꯑꯃ ꯍꯦꯛꯇꯒꯤ, ꯔꯣꯃꯥꯟꯇꯤꯛꯀꯤ ꯑꯣꯏꯒꯦꯔꯥ, ꯑꯇꯣꯞꯄ ꯑꯣꯏꯒꯦꯔꯥ꯫ ꯑꯗꯨꯅ ꯃꯥꯒꯤ ꯊꯥꯖꯕꯁꯦ ꯀꯥꯏꯕ ꯃꯇꯝꯗ, ꯃꯥꯒꯤ ꯊꯃꯣꯏ ꯈꯛ ꯁꯣꯛꯄ ꯅꯠꯇꯅ, ꯃꯥꯒꯤ ꯊꯥꯖꯕ ꯄꯨꯝꯕꯒꯤ ꯁꯣꯛꯄꯅꯤ꯫ ꯃꯥꯅ ꯔꯤꯂꯦꯁꯟꯁꯤꯞꯇꯨꯗ ꯊꯥꯖꯩ, ꯃꯥꯅ ꯅꯪꯉꯣꯟꯗ ꯊꯥꯖꯩ, ꯑꯗꯨꯒ ꯍꯧꯖꯤꯛꯇꯤ ꯃꯥꯒꯤ ꯊꯥꯖꯕꯗꯣ ꯃꯥꯡꯉꯦ꯫ ꯅꯪꯅ ꯊꯦꯡꯅꯕ ꯌꯥꯏ, ꯃꯥꯅ ꯇꯨꯡ ꯍꯟꯗꯣꯛꯈꯤꯕ꯫ ꯅꯪꯅ ꯈꯟꯕ ꯌꯥꯏ, ꯃꯥ ꯁꯥꯎꯔꯖꯥꯠꯂꯥ, ꯅꯠꯇ꯭ꯔꯒ ꯅꯪꯉꯣꯟꯗ ꯂꯃꯟ ꯈꯨꯝꯃꯛꯇꯣꯏꯖꯥꯠꯂꯥ? ꯑꯗꯨꯕꯨ ꯑꯗꯨ ꯅꯠꯇꯦ꯫ ꯃꯥꯅ ꯈꯣꯡꯐꯝ ꯍꯟꯗꯣꯛꯈꯤꯕꯗꯣ ꯁꯥꯎꯕꯗꯒꯤ ꯅꯠꯇꯦ꯫ ꯃꯥꯅ ꯈꯣꯡꯐꯝ ꯍꯟꯗꯣꯛꯈ꯭ꯔꯤꯕꯗꯣ ꯅꯤꯡꯕ ꯀꯥꯏꯕꯗꯒꯤꯅꯤ꯫ ꯑꯗꯨꯒ ꯅꯤꯡꯕ ꯀꯥꯏꯕꯁꯤꯅ ꯍꯦꯟꯅ ꯃꯥꯡ ꯇꯥꯛꯅꯤꯡꯉꯥꯏ ꯑꯣꯏ ꯑꯁꯥꯎꯕꯗꯒꯤ꯫ ꯑꯁꯥꯎꯕ ꯍꯥꯏꯕꯁꯤꯗꯤ ꯈꯪꯁꯥꯎ ꯁꯥꯎꯔꯒ ꯌꯥꯝ ꯊꯨꯅ ꯃꯥꯡꯈꯤ꯫ ꯑꯗꯨꯕꯨ ꯅꯤꯡꯕ ꯀꯥꯏꯕꯗꯤ ꯇꯨꯡ ꯀꯣꯏꯅ ꯂꯩꯍꯧꯏ꯫ ꯃꯥꯅ ꯈꯣꯡꯐꯝ ꯍꯟꯗꯣꯛꯈ꯭ꯔꯤꯕꯗꯣ, ꯃꯥꯅ ꯈꯟꯖꯔꯨꯕ ꯃꯤꯗꯨꯅ ꯃꯥꯒꯤ ꯅꯤꯡꯖꯕꯗꯣ, ꯃꯥꯒꯤ ꯚꯦꯂ꯭ꯌꯨꯁꯇꯣ ꯃꯥꯅ ꯈꯜꯂꯨꯔꯤꯕꯗꯨꯒ ꯃꯥꯟꯅꯔꯝꯗꯕꯒꯤꯅꯤ꯫ ꯃꯥꯒꯤ ꯍꯣꯠꯅꯖꯔꯨꯕ ꯄꯨꯝꯕ, ꯃꯥꯅ ꯊꯥꯖꯔꯨꯔꯤꯕ ꯄꯨꯝꯕ, ꯃꯈꯣꯏ ꯑꯅꯤꯃꯛꯅ ꯌꯥꯅꯈꯤꯕꯗꯒꯤꯅꯤ ꯍꯥꯏꯕ ꯆꯩꯅꯥ ꯐꯥꯎꯅ ꯈꯪꯉꯛꯄꯗꯒꯤꯅꯤ꯫ ꯅꯪꯕꯨ ꯅꯤꯡꯖꯕ ꯅꯨꯄꯥ ꯑꯃꯅ ꯅꯪꯉꯣꯟꯗꯒꯤ ꯊꯥꯞꯇꯣꯛꯈꯤꯕ ꯌꯥꯏ, ꯑꯗꯨꯕꯨ ꯅꯪꯉꯣꯟꯗ ꯆꯩꯅꯥ ꯄꯤꯅꯕ ꯅꯠꯇꯦ꯫ ꯅꯠꯇꯦ, ꯅꯠꯇꯦ꯫ ꯅꯪꯕꯨ ꯅꯤꯡꯖꯕ ꯅꯨꯄꯥ ꯑꯃꯒꯤ ꯋꯥꯈꯜꯂꯣꯟꯗꯤ ꯑꯗꯨꯃꯥꯏꯅ ꯊꯕꯛ ꯇꯧꯗꯦ꯫ ꯃꯥꯅ ꯇꯨꯡ ꯍꯟꯈꯤꯕꯒꯤ ꯃꯔꯝꯗꯤ ꯊꯣꯛꯈ꯭ꯔꯤꯕꯗꯣ ꯀꯔꯤꯅꯣ ꯈꯪꯅꯕ ꯃꯥꯒꯤ ꯃꯇꯝ ꯄꯥꯝꯕꯒꯤꯅꯤ꯫ ꯁ꯭ꯋꯥꯏꯗꯅꯤ ꯃꯤ ꯑꯅꯝꯕꯅ ꯂꯣꯌꯦꯜ ꯑꯣꯏꯕ ꯃꯤ ꯑꯃꯕꯨ ꯂꯥꯟꯅ ꯂꯧꯕꯤꯕ꯫ ꯅꯨꯡꯁꯤꯕ ꯃꯁꯛ ꯈꯪꯗꯕ ꯅꯠꯇꯦ ꯃꯈꯣꯏ, ꯅꯠꯇ꯭ꯔꯒ ꯅꯉꯣꯟꯗ ꯆꯞ ꯃꯥꯟꯅꯅ ꯇꯧꯒꯦ ꯍꯣꯠꯅꯕꯒꯤ ꯅꯠꯇꯦ꯫ ꯏꯆꯝ ꯆꯝꯅ ꯃꯁꯥ ꯉꯥꯛꯊꯣꯛꯆꯗꯨꯅ ꯅꯤꯡꯕ ꯀꯥꯏꯔꯤꯕꯗꯣ ꯀꯔꯤꯅꯣ ꯋꯥꯈꯜ ꯇꯥꯅꯕ ꯍꯣꯠꯅꯕꯅꯤ꯫ ꯅꯪꯅ ꯈꯪꯒꯗꯕꯗꯤ ꯂꯣꯌꯦꯜ ꯑꯣꯏꯕ ꯅꯨꯄꯥꯗꯤ ꯌꯥꯝꯅ ꯇꯥꯡꯏ꯫ ꯑꯗꯨꯒ ꯃꯈꯣꯏꯅ ꯃꯔꯨ ꯑꯣꯏꯅ ꯈꯟꯖꯕ ꯌꯥꯝꯅ ꯀꯦꯌꯔ ꯂꯧꯕ ꯃꯤ ꯑꯃꯒꯤ ꯃꯇꯥꯡꯗ ꯏꯔꯥꯏ ꯂꯥꯏꯅ ꯅꯤꯡꯍꯟꯅꯗꯨꯅ ꯊꯥꯗꯣꯛꯇꯦ꯫ ꯊꯃꯣꯏ ꯁꯣꯛꯈ꯭ꯔꯕ ꯃꯇꯨꯡꯗ ꯐꯥꯎ ꯀꯗꯥꯏꯗꯅꯣ ꯁꯣꯏꯈ꯭ꯔꯤꯕꯗꯣ ꯈꯪꯅꯕ ꯍꯣꯠꯅꯅꯤ, ꯑꯁꯥ ꯑꯃꯒ ꯂꯣꯏꯅꯅ ꯁꯣꯏꯈ꯭ꯔꯤꯕꯗꯣ ꯁꯦꯝꯗꯣꯛꯅꯕ ꯂꯝꯕꯤ ꯑꯃ ꯂꯩꯔꯝꯒꯅꯤ ꯍꯥꯏꯅ꯫ ꯃꯁꯥ ꯃꯊꯟꯇ ꯋꯥꯍꯪ ꯍꯪꯖꯅꯤ, ꯃꯥꯅ ꯈꯪꯍꯧꯗꯕꯒ ꯂꯩꯕ ꯖꯥꯠꯂꯥ? ꯀꯩꯅꯣꯝ ꯇꯧꯗꯨꯅ ꯔꯤꯂꯦꯁꯟꯁꯤꯞꯇ ꯑꯀꯥꯏꯕ ꯑꯣꯏꯍꯜꯂꯤꯕꯗꯣ ꯉꯥꯛꯊꯣꯛꯄ ꯌꯥꯔꯝꯒꯗ꯭ꯔꯅ꯫ ꯑꯗꯨꯕꯨ ꯃꯥꯅ ꯈꯪꯉꯛꯄ ꯀꯥꯟꯗ ꯅꯪꯅ ꯊꯑꯣꯏꯅ ꯇꯧꯔꯤꯅꯦꯅ, ꯅꯠꯇ꯭ꯔꯒ ꯅꯪꯒꯤ ꯃꯥꯏꯀꯩꯗꯒꯤ ꯐꯒꯠꯅꯕ ꯀꯩꯝꯇ ꯍꯣꯠꯅꯗꯦ ꯈꯪꯉꯗꯤ, ꯃꯥꯒꯤ ꯉꯥꯏꯉꯝꯕꯒꯤꯁꯨ ꯂꯤꯃꯤꯠ ꯂꯩ꯫ ꯅꯪꯕꯨ ꯅꯤꯡꯖꯕ ꯅꯨꯄꯥ ꯑꯃꯅ ꯅꯪꯉꯣꯟꯗꯒꯤ ꯊꯥꯞꯇꯣꯛꯂꯒꯦꯅ ꯂꯦꯞꯈꯤꯕ ꯃꯇꯝꯗ ꯐꯤꯂꯝꯗ ꯇꯧꯕꯗꯧꯅ ꯇꯧꯔꯣꯏ, ꯀꯨꯝꯍꯩ ꯑꯃꯒꯨꯝ꯫ ꯑꯁꯥꯎꯕ ꯄꯦꯟꯗꯕ ꯑꯃꯒ ꯂꯣꯏꯅꯅ ꯂꯥꯎ ꯈꯣꯡꯕ ꯇꯧꯔꯣꯏ꯫ ꯃꯥꯅ ꯆꯠꯈꯤꯅꯤ ꯏꯪ ꯇꯞꯅ, ꯏꯀꯥꯏ ꯈꯨꯝꯅꯕ ꯆꯤꯡꯂꯦꯝꯕ ꯃꯇꯧ ꯑꯃꯒ ꯂꯣꯏꯅꯅ꯫ ꯃꯁꯤ ꯃꯥꯒꯤ ꯏꯪ ꯇꯞꯄ ꯃꯇꯧꯅꯤ, ꯃꯉꯣꯟꯗ ꯊꯣꯛꯂꯤꯕꯗꯨꯗꯒꯤ ꯍꯦꯟꯅ ꯑꯐꯕ ꯃꯇꯤꯛ ꯆꯥꯏ ꯍꯥꯏꯕꯗꯨꯁꯨ ꯌꯥꯖꯅ꯫ ꯃꯁꯥꯒꯤ ꯃꯃꯜ ꯃꯁꯥꯅ ꯈꯪꯖꯩ꯫ ꯑꯗꯨꯒ ꯂꯣꯏꯅ ꯃꯍꯥꯛꯅꯁꯨ ꯈꯪꯏ, ꯃꯥꯒꯤ ꯂꯩꯖꯕ ꯄꯨꯝꯕ ꯄꯤꯈꯤ ꯍꯥꯏꯕ꯫ ꯃꯍꯥꯛꯅ ꯆꯠꯈꯤꯅꯤ ꯃꯀꯣꯛ ꯋꯥꯡꯅ ꯊꯥꯡꯒꯠꯇꯨꯅ, ꯃꯁꯤꯗ ꯃꯥꯒꯤ ꯏꯀꯥꯏꯅꯤꯡꯉꯥꯏ ꯀꯩꯝꯇ ꯂꯩꯇꯦ ꯈꯪꯅ꯫ ꯊꯥꯖꯕ ꯃꯥꯡꯈ꯭ꯔꯕꯁꯨ ꯃꯁꯥꯒꯤ ꯑꯣꯏꯖꯔꯤꯕ ꯑꯁꯦꯡꯕꯗꯨꯗ ꯑꯃꯗꯤ ꯃꯥꯒꯤ ꯌꯨꯝꯕꯤ ꯑꯣꯏꯔꯤꯕ ꯊꯥꯖꯕꯗꯨꯗꯒꯤ ꯃꯥꯏ ꯂꯩꯊꯣꯛꯑꯣꯏ꯫ ꯀꯔꯤꯒꯨꯝꯕ ꯃꯥꯅ ꯉꯥꯛꯄꯤꯔꯛꯑꯁꯨ ꯍꯥꯟꯅꯒꯨꯝ ꯑꯃꯨꯛ ꯍꯟꯅ ꯃꯥꯟꯅꯔꯔꯣꯏ꯫ ꯅꯪꯕꯨ ꯅꯤꯡꯖꯕ ꯅꯨꯄꯥ ꯑꯃꯗ ꯇꯁꯦꯡꯅ ꯊꯣꯛꯄ ꯄꯣꯠ ꯑꯃꯅꯤ ꯃꯁꯤ꯫ ꯃꯥꯒꯤ ꯅꯤꯡꯖꯕ ꯃꯆꯦꯠ ꯇꯥꯅ ꯁꯣꯛꯍꯟꯈꯤꯕꯗꯨꯅ ꯃꯉꯣꯟꯗ ꯗꯥꯛꯐꯝ ꯑꯃ ꯂꯩꯍꯧꯅꯤ, ꯃꯇꯝꯒ ꯂꯣꯏꯅꯅ ꯀꯣꯛꯄ ꯅꯥꯏꯔꯔꯣꯏꯗꯕ꯫ ꯃꯁꯥꯕꯨ ꯉꯥꯛꯊꯣꯛꯆꯅꯕ ꯍꯦꯟꯅ ꯆꯦꯛꯁꯤꯜꯂꯅꯤ ꯃꯇꯨꯡꯗꯗꯤ ꯃꯥ꯫ ꯅꯪꯅ ꯊꯦꯡꯅꯅꯤ, ꯅꯪꯒ ꯂꯣꯏꯅꯔꯛꯄ ꯑꯣꯏꯒꯦꯔꯥ, ꯃꯤ ꯑꯇꯩꯒ ꯂꯣꯏꯅꯔꯛꯄꯕꯨ ꯑꯣꯏꯒꯦꯔꯥ, ꯃꯥꯒꯤ ꯃꯑꯣꯡꯗ ꯑꯍꯣꯡꯕ ꯑꯃ, ꯍꯥꯟꯅꯒꯨꯝ ꯑꯃꯨꯛ ꯍꯟꯅ ꯃꯁꯥꯒꯤ ꯊꯥꯖꯕꯕꯨ ꯏꯔꯥꯏ ꯂꯥꯏꯅ ꯁꯣꯛꯍꯜꯂꯔꯣꯏ꯫ ꯃꯁꯤ ꯃꯥꯅ ꯊꯃꯣꯏ ꯀꯟꯖꯟꯕ ꯅꯠꯇ꯭ꯔꯒ ꯃꯤꯉꯣꯟꯗ ꯊꯥꯖꯕ ꯑꯃꯨꯛ ꯍꯟꯅ ꯊꯝꯃꯔꯣꯏ ꯍꯥꯏꯕ ꯅꯠꯇꯦ꯫ ꯃꯁꯤꯗꯤ ꯃꯉꯣꯟꯗ ꯐꯥꯎꯈꯤꯕ ꯆꯩꯅꯥꯗꯨꯗꯒꯤ ꯄꯔꯥ ꯇꯝꯕꯅꯤ꯫ ꯃꯉꯣꯟꯗ ꯐꯥꯎꯈꯤꯕ ꯆꯩꯅꯥꯗꯨꯅ ꯃꯥꯕꯨ ꯍꯦꯟꯅ ꯂꯧꯁꯤꯡ ꯂꯩꯍꯜꯂꯤ꯫ ꯃꯇꯨꯡꯗꯗꯤ ꯃꯥꯒꯤ ꯊꯥꯖꯕ ꯀꯔꯝꯕ ꯃꯤꯗ ꯊꯝꯕ ꯌꯥꯏ ꯃꯨꯟꯅ ꯈꯜꯂꯅꯤ꯫ ꯃꯁꯤꯅ ꯃꯉꯣꯟꯗ ꯅꯨꯡꯁꯤꯕ ꯐꯥꯎꯍꯟꯗꯕꯒꯤ ꯃꯍꯨꯠꯇ ꯍꯦꯟꯅ ꯃꯄꯥꯡꯒꯜ ꯀꯟꯍꯜꯂꯤ꯫ ꯃꯥ ꯍꯧꯖꯤꯛꯁꯨ ꯅꯨꯡꯁꯤꯕꯗ ꯊꯥꯖꯔꯤ, ꯑꯗꯨꯕꯨ ꯃꯥ ꯍꯦꯟꯅ ꯆꯦꯛꯁꯤꯜꯂꯅꯤ ꯀꯔꯝꯕ ꯃꯤꯗ ꯊꯃꯣꯏ ꯄꯤꯅꯤ ꯍꯥꯏꯕ꯫ ꯃꯔꯝꯗꯤ ꯂꯣꯌꯦꯜꯇꯤ, ꯃꯤ ꯑꯃꯕꯨ ꯅꯤꯡꯖꯕ ꯍꯥꯏꯕꯁꯦ ꯃꯤ ꯑꯃ ꯍꯦꯛꯇꯗ ꯄꯤꯕ ꯌꯥꯕ ꯅꯠꯇꯦ꯫ ꯃꯁꯤꯗꯤ ꯇꯥꯜꯂꯒ ꯐꯪꯒꯗꯕꯅꯤ꯫ ꯍꯧꯖꯤꯛ ꯑꯩꯈꯣꯏꯅ ꯉꯥꯏꯍꯥꯛ ꯂꯦꯞꯇꯨꯅ ꯂꯣꯌꯦꯜꯇꯤꯒꯤ ꯃꯇꯥꯡꯗ ꯈꯪꯃꯤꯟꯅꯁꯤ꯫ ꯂꯣꯌꯦꯜꯇꯤ ꯍꯥꯏꯕꯁꯦ ꯃꯤ ꯑꯅꯝꯕꯅ ꯊꯧꯑꯣꯏꯗꯦ, ꯂꯨꯝꯅ ꯂꯧꯗꯦ꯫ ꯃꯁꯤ ꯇꯧꯔꯣꯏꯗꯕꯅꯤ꯫ ꯃꯁꯤꯗꯤ ꯃꯃꯜ ꯌꯥꯝꯕ ꯄꯣꯠ ꯑꯃꯅꯤ, ꯇꯥꯡꯅ ꯐꯪꯕ꯫ ꯑꯗꯨꯒ ꯅꯪꯅ ꯂꯣꯌꯦꯜ ꯑꯣꯏꯕ ꯃꯤ ꯑꯃꯒꯤ ꯊꯃꯣꯏ ꯁꯣꯛꯍꯟꯕ ꯃꯇꯝꯗ, ꯔꯤꯂꯦꯁꯟꯁꯤꯞꯇꯨꯗ ꯑꯀꯥꯏꯕ ꯄꯤꯕꯈꯛ ꯅꯠꯇꯅ, ꯏꯍꯥꯟ ꯍꯥꯟꯕꯗ ꯃꯥꯅ ꯅꯪꯒ ꯀꯔꯤꯒꯤ ꯂꯣꯏꯅꯈꯤꯕꯅꯣ ꯍꯥꯏꯕꯗꯣ ꯑꯔꯦꯝꯕ ꯇꯥꯍꯜꯂꯤ꯫ ꯁꯤꯗꯤ ꯃꯥꯒꯤ ꯃꯤꯉꯣꯟꯗ ꯊꯥꯖꯕꯕꯨ ꯊꯨꯒꯥꯏꯕꯅꯤ꯫ ꯑꯗꯨꯒ ꯃꯁꯤꯗꯤ ꯑꯃꯨꯛ ꯍꯟꯅ ꯁꯦꯝꯖꯤꯟꯕꯗ ꯋꯥꯅ ꯊꯣꯛꯏ, ꯊꯃꯣꯏ ꯀꯥꯏꯕ ꯃꯦꯟꯁꯤꯟꯕꯕꯨꯗꯤ꯫ ꯃꯥꯒꯤ ꯊꯥꯖꯕꯕꯨ ꯑꯃꯨꯛ ꯍꯟꯅ ꯐꯪꯕꯁꯦ ꯌꯥꯅꯤ, ꯑꯗꯨꯕꯨ ꯑꯔꯥꯏꯕ ꯊꯕꯛꯇꯤ ꯅꯠꯇꯦ꯫ ꯊꯃꯣꯏ ꯁꯦꯡꯅ ꯍꯣꯠꯅꯕ, ꯄꯦꯁꯦꯟꯁ, ꯃꯇꯝ ꯆꯪꯅꯤ꯫ ꯃꯁꯤ ꯇꯧꯔꯕꯁꯨ ꯆꯥꯟꯁꯇꯤ ꯅꯦꯝꯃꯤ, ꯃꯔꯝꯗꯤ ꯂꯣꯌꯦꯜꯇꯤꯗꯣ ꯇꯁꯦꯡꯅ ꯃꯇꯤꯛ ꯆꯥꯕ ꯃꯤ ꯅꯠꯇꯅ ꯄꯤꯔꯔꯣꯏ꯫ ꯄ꯭ꯔꯣꯃꯤꯁ ꯇꯧꯕ ꯁꯣꯏꯔꯦ ꯍꯥꯏꯕꯅ ꯌꯥꯔꯔꯣꯏ꯫ ꯅꯪꯒꯤ ꯇꯧꯊꯣꯔꯛꯄ ꯊꯕꯛꯇꯨꯅ ꯆꯞ ꯆꯥꯅ ꯃꯉꯣꯟꯗ ꯐꯥꯎꯍꯟꯈ꯭ꯔꯤꯕꯗꯣ ꯑꯟꯗꯔꯁ꯭ꯇꯦꯟ ꯇꯧꯏ ꯈꯪꯍꯟꯗ꯭ꯔꯗꯤ꯫ ꯅꯪꯒꯤ ꯍꯣꯠꯅꯕꯁꯤꯗ ꯃꯥꯏ ꯄꯥꯛꯂꯒꯁꯨ ꯍꯥꯟꯅꯒꯨꯝ ꯆꯞ ꯃꯥꯟꯅꯧ ꯍꯥꯏꯕꯗꯤ ꯌꯥꯔꯔꯣꯏ꯫ ꯅꯪꯕꯨ ꯅꯤꯡꯖꯕ ꯅꯨꯄꯥ ꯑꯃꯒꯤ ꯊꯃꯣꯏ ꯁꯣꯛꯍꯟꯕ ꯃꯇꯝꯗ, ꯔꯤꯂꯦꯁꯟꯁꯤꯞꯇꯨꯗ ꯑꯍꯣꯡꯕ ꯄꯨꯔꯛꯄꯈꯛ ꯅꯠꯇꯅ, ꯅꯪꯅ ꯃꯉꯣꯟꯗꯁꯨ ꯑꯍꯣꯡꯕ ꯄꯨꯔꯛꯏ꯫ ꯑꯗꯨꯒ ꯃꯁꯤꯒꯤ ꯑꯍꯣꯡꯕꯁꯤ ꯄꯥꯔꯃꯥꯅꯦꯟꯠꯅꯤ꯫ ꯃꯁꯤ ꯂꯦꯁꯟ ꯑꯃꯅꯤ ꯄꯨꯟꯁꯤꯗ ꯂꯣꯌꯦꯜ ꯑꯣꯏꯅ ꯍꯤꯡꯕ ꯃꯤꯈꯩꯒꯤ꯫ ꯂꯣꯌꯦꯜꯇꯤ ꯍꯥꯏꯕꯁꯦ ꯀꯩꯗꯧꯅꯨꯡꯗ ꯊꯧꯑꯣꯏꯗꯕ ꯇꯧꯔꯣꯏꯗꯕꯅꯤ꯫ ꯃꯁꯤ ꯈꯨꯗꯣꯜ ꯑꯃꯅꯤ꯫ ꯃꯁꯤ ꯇꯥꯡꯅ ꯐꯪꯕ ꯂꯝꯆꯠꯅꯤ꯫ ꯃꯤ ꯑꯅꯝꯕꯅ ꯂꯣꯌꯦꯜ ꯑꯣꯏꯌꯦꯅ ꯍꯥꯏꯅꯩ, ꯑꯗꯨꯕꯨ ꯑꯀꯛꯅꯕ ꯈꯔꯗꯅꯤ ꯇꯁꯦꯡꯅ ꯂꯣꯌꯦꯜ ꯑꯣꯏꯅ ꯍꯤꯡꯉꯤꯕ꯫ ꯅꯪꯅ ꯂꯛꯀꯤ ꯑꯣꯏꯕ ꯃꯤ ꯑꯃ ꯑꯣꯏꯗꯅ ꯅꯪꯒꯤ ꯄꯨꯟꯁꯤꯗ ꯅꯪꯕꯨ ꯅꯤꯡꯖꯕ ꯃꯤ ꯑꯃ ꯂꯩꯔꯒꯗꯤ, ꯀꯩꯗꯧꯅꯨꯡꯗ ꯊꯧꯑꯣꯏꯗꯕ ꯇꯧꯒꯅꯨ꯫ ꯃꯗꯨꯕꯨ ꯍꯔꯥꯎ ꯇꯔꯥꯝꯅ ꯑꯣꯛꯎ, ꯄ꯭ꯔꯣꯇꯦꯛ ꯇꯧ꯫ ꯑꯗꯨꯅ ꯅꯪꯅ ꯍꯧꯖꯤꯛꯇꯤ ꯈꯪꯉꯦ, ꯅꯪꯕꯨ ꯅꯤꯡꯖꯕ ꯅꯨꯄꯥ ꯑꯃꯒꯤ ꯊꯃꯣꯏ ꯁꯣꯛꯍꯟꯕ ꯃꯇꯝꯗ ꯀꯔꯤ ꯇꯧꯒꯦ ꯍꯥꯏꯕꯗꯣ꯫ ꯈꯨꯗꯛꯀꯤ ꯆꯩꯅꯥ ꯐꯥꯎꯕꯗꯨ ꯅꯠꯇꯦ, ꯃꯊꯪ ꯃꯊꯪ ꯃꯥꯒꯤ ꯄꯨꯟꯁꯤꯗ ꯑꯍꯣꯡꯕ ꯄꯨꯔꯛꯄꯗꯨꯅꯤ꯫ ꯃꯁꯤꯗꯤ ꯊꯥꯖꯕ ꯍꯥꯏꯕꯁꯦ ꯑꯃꯨꯛꯄꯨ ꯃꯥꯡꯈ꯭ꯔꯕ ꯄꯨꯝꯅꯃꯛꯇ ꯍꯣꯡꯍꯜꯂꯤ ꯍꯥꯏꯕꯅꯤ꯫ ꯃꯔꯨꯞ ꯃꯌꯥꯝ, ꯁꯤꯒꯤ ꯚꯤꯗꯤꯑꯣꯁꯤ ꯃꯅꯨꯡ ꯍꯨꯠꯅ ꯈꯪꯕꯗ ꯀꯥꯟꯅꯩ ꯈꯜꯂꯒꯗꯤ ꯂꯥꯏꯛ, ꯁꯤꯌꯔ, ꯁꯕꯁꯀ꯭ꯔꯥꯏꯕ ꯇꯧꯕꯤꯔꯝꯃꯨ꯫ ꯕꯦꯜ ꯑꯥꯏꯀꯣꯟꯗꯨꯁꯨ ꯍꯤꯠ ꯇꯧꯕ ꯀꯥꯎꯕꯤꯒꯅꯨ, ꯃꯊꯪꯒꯤ ꯏꯟꯇꯔꯦꯁꯇꯤꯡ ꯄꯣꯁ ꯊꯥꯒꯠꯂꯛꯄꯗ ꯊꯦꯡꯅꯅꯕ꯫ ꯃꯤꯠꯌꯦꯡ ꯇꯥꯕꯤꯕꯒꯤ ꯊꯥꯒꯠꯆꯔꯤ꯫